ꯑꯦꯟꯆꯥꯟꯇꯦꯠ ꯒꯥꯔꯗꯦꯟ ꯍꯥꯏꯕ ꯁꯤꯁꯦ꯫ ꯍꯥꯎ꯫ ꯎꯠꯂꯣꯏꯕ, ꯎꯠꯂꯣꯏꯕ꯫ ꯁꯤꯒꯤ ꯃꯣꯏꯒꯤ ꯁꯤꯒꯤ ꯍꯩꯇꯕ ꯋꯥꯗꯣ ꯉꯥꯡꯉꯣ ꯍꯥꯏꯕꯒꯤꯗꯣ꯫ ꯀꯔꯤꯁꯃꯥ ꯄꯥꯁꯋꯥꯔꯗ ꯄꯥꯔꯠ 1 ꯍꯥꯏꯒꯗ꯭ꯔꯣ? ꯅꯠꯇꯦ, ꯑꯩꯅ ꯁꯤ ꯃꯐꯝꯁꯦ ꯀꯩꯅꯣ ꯇꯧꯋꯦ, ꯅꯣꯡꯃꯒꯤ ꯑꯗꯨꯗꯣ꯫ ꯁꯤ ꯃꯐꯝꯁꯦ ꯅꯣꯡꯃꯒꯤ ꯑꯣꯏꯅ, ꯃꯐꯝꯁꯤꯒꯤ ꯑꯣꯏꯅ 2500ꯗ ꯕꯨꯛ ꯇꯧꯕ ꯌꯥꯒꯅꯤꯀꯣ꯫ ꯑꯗꯨꯒ ꯑꯇꯣꯞꯄ ꯔꯨꯝꯁꯨ ꯂꯩꯔꯤꯌꯦ꯫ ꯔꯨꯝ, ꯔꯨꯝꯁꯤꯅꯀꯣ 1 ꯗꯦꯒꯤ ꯕꯨꯛꯅꯦꯕ꯫ ꯔꯨꯝ ꯑꯃꯗ 2800 ꯑꯣꯏꯕ꯫ ꯑꯗꯨꯗ ꯑꯗꯣ ꯁꯤꯗ ꯕꯔꯊꯗꯦ ꯄꯥꯔꯇꯤ ꯑꯗꯒꯤ ꯂꯨꯍꯣꯡꯕ ꯂꯣꯏꯅꯃꯛꯀꯣ, ꯂꯣꯏꯅꯃꯛ ꯋꯥꯏꯕꯒꯤ ꯁꯨꯃꯥꯏꯅꯒ ꯂꯩꯌꯦ, ꯁ꯭ꯇꯦꯖꯀ ꯁꯥꯔꯒ ꯕꯔꯊꯗꯦ, ꯂꯨꯍꯣꯡꯕ ꯀꯩꯀꯩ ꯂꯣꯏ ꯋꯥꯏꯕꯒꯤ, 3000 ꯈꯛꯇ ꯅꯠꯇ꯭ꯔꯣ ꯅꯣꯡꯃꯒꯤ? ꯅꯣꯡꯃꯒꯤ 3000 ꯑꯣꯏꯕꯀꯣ ꯋꯥꯏꯕꯒꯤ꯫ ꯁꯤ ꯃꯐꯝꯁꯦ ꯆꯥꯎꯋꯦ꯫ ꯇꯣ꯫ ꯁꯨꯃꯥꯏꯅ, ꯑꯗꯨꯒ ꯄꯥꯔꯀꯤꯡꯁꯨ ꯃꯇꯤꯛ ꯆꯥꯅ ꯌꯥꯝ ꯆꯥꯎꯅ ꯂꯩ꯫ ꯔꯨꯝ ꯑꯅꯤ, ꯀꯃꯟ ꯔꯨꯝ ꯑꯃ꯫ ꯔꯨꯝꯁꯦ ꯎꯠꯁꯤꯀꯣ꯫ ꯁꯨꯃꯥꯏꯅ꯫ ꯁꯤ ꯔꯨꯝ ꯁꯣꯝꯗ ꯑꯃ, ꯑꯗꯒꯤ ꯁꯣꯝꯗ ꯑꯃ, ꯁꯤ 2800 ꯑꯣꯏꯕ ꯔꯨꯝ ꯑꯅꯤꯒꯤꯀꯣ꯫ ꯑꯗꯨꯒ ꯔꯨꯝ ꯑꯃꯗ 2800꯫ ꯍꯣꯏ, ꯍꯣꯏ, ꯔꯨꯝ ꯑꯃꯃꯝꯒꯤꯀꯣ꯫ ꯅꯣꯡꯃꯒꯤ ꯑꯣꯏꯅ ꯕꯨꯛ ꯇꯧꯕ ꯅꯣꯡꯃꯒꯤ ꯆꯥꯔꯖ꯫ ꯑꯗꯨꯒ ꯁꯤꯒꯤ ꯃꯐꯝ, ꯁꯤꯒꯤ ꯑꯆꯧꯕ ꯁꯤꯁꯤꯅ ꯀꯩꯅꯣ ꯇꯧꯔꯦ, 3000 ꯈꯛꯇꯅꯦ꯫ ꯁꯤ ꯕꯥꯔꯗꯦꯒꯨꯝꯕ ꯇꯧꯕ ꯌꯥꯏ, ꯑꯗꯨꯒ ꯗꯤꯅꯔ, ꯂꯟꯆ ꯑꯗꯨꯝ ꯇꯧꯕ ꯌꯥꯏꯀꯣ, ꯂꯨꯍꯣꯡꯕ ꯅꯣꯡꯃꯒꯤ ꯑꯣꯏꯅ ꯁꯤꯟꯕ ꯌꯥꯏ꯫ ꯑꯗꯨꯒ ꯀꯤꯆꯟꯁꯨ ꯑꯩꯈꯣꯏꯅ ꯊꯣꯡꯅꯕꯗꯣ ꯈꯛꯇꯅꯦ ꯄꯨꯔꯛꯀꯗꯣꯏꯁꯦ, ꯃꯣꯏꯅ ꯂꯣꯏ ꯄꯤꯗꯣꯏꯅꯦ, ꯒ꯭ꯌꯥꯁꯇꯩ ꯀꯩꯗꯩ ꯂꯣꯏꯅꯃꯛ꯫ ꯗ꯭ꯔꯤꯡꯀꯤꯡ ꯋꯥꯇꯔꯁꯦ ꯑꯩꯈꯣꯏ ꯏꯁꯥꯅ ꯄꯨꯖꯔꯛꯀꯅꯤꯀꯣ꯫ ꯑꯗꯨꯒ ꯑꯩꯈꯣꯏꯒꯤ ꯊꯣꯡꯕ ꯊꯥꯛꯄꯒꯤ ꯏꯁꯤꯡꯗꯤ ꯃꯣꯏ ꯃꯁꯥꯅ ꯑꯗꯨꯝ ꯄꯤꯖꯒꯅꯦꯕ꯫ ꯑꯗꯨꯒ ꯑꯩꯈꯣꯏꯒꯤ ꯆꯥꯛ ꯆꯥꯕꯒꯤ ꯑꯣꯏꯔꯣ, ꯑꯃꯒꯤ ꯑꯣꯏꯔꯣ, ꯁꯤꯖꯤꯟꯅꯅꯕ ꯄꯦꯄꯔ ꯄ꯭ꯂꯦꯠꯀꯨꯝꯕꯗꯤ ꯏꯁꯥꯅ ꯄꯨꯖꯔꯛꯀꯅꯤ꯫ ꯃꯣꯏ ꯗꯁꯕꯤꯟ ꯑꯗꯨꯝ ꯐꯖꯅ ꯊꯝꯃꯦ꯫ ꯑꯗꯣ ꯑꯩꯈꯣꯏꯅ ꯑꯗꯨꯝ ꯐꯖꯅ ꯃꯐꯝ ꯆꯥꯅ ꯍꯥꯞꯄꯒ ꯊꯝꯕꯤꯔꯝꯕꯀꯣ꯫ ꯑꯗꯨꯒ ꯂꯣꯏꯔꯀꯥꯟꯗ ꯃꯣꯏ ꯃꯤ ꯂꯩꯖꯩꯌꯦ, ꯃꯣꯏꯅ ꯑꯗꯨꯝ ꯁꯦꯡꯗꯣꯛꯆꯈ꯭ꯔꯅꯤ꯫ ꯁꯤ ꯂꯥꯛꯑꯣ, ꯃꯐꯝ ꯑꯇꯩ꯫ ꯁꯤ ꯑꯩꯗꯤ ꯅꯤꯛꯑꯦ ꯍꯥꯏꯕ ꯑꯩꯗꯤ ꯉꯁꯤꯁꯦ꯫ ꯆꯦ ꯄ꯭ꯔꯤꯌꯥ ꯌꯥꯎꯋꯦ꯫ ꯆꯦ ꯄ꯭ꯔꯤꯌꯥ ꯑꯩꯈꯣꯏ ꯀꯩꯅꯣꯗ ꯀꯣꯏꯔꯤꯅꯦ꯫ ꯀꯩꯅꯣꯗ, ꯄꯥꯠꯁꯣꯏꯒꯤꯗ꯫ ꯈꯨꯅꯨꯡꯉꯥꯏ ꯑꯃꯅꯤ ꯁꯤ ꯃꯐꯝꯁꯦ꯫ ꯅꯪ ꯄꯤꯛꯅꯤꯛ ꯂꯥꯛꯄ ꯊꯤ ꯅꯨꯡꯉꯥꯏꯔꯅꯤ꯫ ꯁꯤꯒꯤ ꯃꯐꯝ ꯑꯆꯧꯕꯁꯦ ꯈꯪꯕ꯭ꯔꯥ, 3000 ꯈꯛꯇꯅꯦꯕ꯫ ꯑꯗꯨꯒ ꯃꯣꯏꯅ ꯊꯣꯡꯅꯕ ꯀꯩꯀꯩꯁꯨ ꯂꯣꯏ ꯄꯤꯕ, ꯑꯩꯈꯣꯏ ꯍꯥꯏꯗꯤ ꯒ꯭ꯌꯥꯁꯇꯩ ꯀꯩꯗꯩ ꯏꯁꯤꯡ ꯀꯩꯀꯩ ꯂꯣꯏ ꯄꯤꯕꯀꯣ꯫ ꯀꯣꯜ ꯂꯤꯛꯁꯨ ꯃꯣꯏ ꯂꯣꯏ ꯀꯣꯜ ꯂꯤꯛꯁꯨ ꯂꯣꯏ ꯄꯤꯗꯣꯏꯅꯦ꯫ ꯑꯗꯨꯒ ꯊꯛꯅꯕ ꯏꯁꯤꯡ, ꯗ꯭ꯔꯤꯡꯀꯤꯡ ꯋꯥꯇꯔꯗꯤ ꯏꯁꯥꯅ ꯄꯨꯖꯔꯛꯄ ꯇꯥꯔꯦꯀꯣ꯫ ꯁꯤꯅ ꯃꯐꯝꯁꯤꯅ ꯑꯩꯈꯣꯏ ꯒꯥꯔꯤ ꯄꯥꯔꯛ ꯇꯧꯐꯝꯅꯤꯀꯣ꯫ ꯑꯗꯨꯛꯀꯤ ꯃꯇꯤꯛ ꯆꯥꯎꯋꯦ ꯃꯐꯝꯁꯦ꯫ ꯑꯩꯈꯣꯏꯒꯤ ꯑꯦꯗ ꯇꯧꯔꯤꯕ ꯃꯤꯁꯦ ꯋꯥ ꯉꯥꯡꯕ ꯌꯥꯝ ꯍꯩꯕꯅꯦ꯫ ꯃꯥꯏꯀ꯭ꯔꯣꯐꯣꯟꯁꯦ ꯃꯉꯣꯟꯗ ꯁꯤꯟꯅꯈ꯭ꯔꯕꯅꯤ ꯉꯁꯤꯒꯤꯗꯤ꯫ ꯅꯣꯛꯈꯤ꯫ ꯆꯦ ꯄ꯭ꯔꯤꯌꯥ ꯌꯦꯡꯕ ꯌꯥꯗꯤꯌꯦ, ꯃꯥ ꯀꯩꯅꯣ ꯃꯥꯏꯀ꯭ꯔꯣꯐꯣꯟ ꯄꯥꯏꯔꯤꯌꯦ꯫ ꯑꯩꯈꯣꯏꯒꯤ ꯅꯠꯇꯤꯌꯦ꯫ ꯑꯩꯈꯣꯏ ꯅꯦꯅꯦ ꯍꯣꯏꯒꯤꯅꯦ꯫ ꯑꯣꯅꯔꯗꯨꯒꯤ ꯃꯃꯤꯡꯅ ꯀꯔꯁꯤꯃꯥ ꯍꯥꯏꯕꯅꯤꯀꯣ꯫ ꯌꯥꯝ ꯆꯥꯎꯋꯦ ꯃꯐꯝꯁꯦ, ꯐꯖꯩꯌꯦ꯫ ꯆꯥꯎꯋꯦ ꯇꯨ, ꯁꯤ ꯑꯉꯥꯡ ꯁꯥꯟꯅꯕ ꯑꯃ ꯂꯩꯌꯦ ꯁꯤ꯫ ꯅꯨꯃꯤꯗꯥꯡꯗ ꯀꯩꯅꯣꯒ ꯇꯧꯔ ꯍꯦꯟꯅꯤꯀꯣ, ꯐꯖꯅ꯫ ꯕꯔꯊꯗꯦꯒ ꯇꯧꯕ ꯊꯤ ꯅꯨꯡꯉꯥꯏꯅꯦ ꯁꯤ ꯃꯐꯝꯁꯦ꯫ ꯀꯩꯅꯣꯅꯦ, ꯏꯁꯩꯒ ꯇꯧꯐꯝꯁꯦ꯫ ꯁ꯭ꯇꯦꯖ ꯐꯖꯅ ꯁ꯭ꯇꯦꯖ ꯁꯥꯐꯝꯒ ꯂꯩꯌꯦ꯫ ꯋꯥꯁꯔꯨꯝ ꯇꯣꯏꯂꯦꯠ ꯐꯖꯅ ꯃꯇꯤꯛ ꯆꯥꯅ ꯌꯥꯝ ꯅꯥꯟꯅ ꯂꯩꯀꯣ꯫ ꯁꯛꯁꯦ ꯎꯠꯂꯛꯀꯗꯣꯏꯅꯦ꯫ ꯁꯤ ꯑꯍꯥꯟꯕ ꯃꯐꯝꯁꯦ ꯍꯥꯟꯅ ꯎꯠꯂꯤꯅꯦ ꯃꯌꯥꯝꯗ꯫ ꯑꯩꯈꯣꯏꯅ ꯆꯠꯄꯗ ꯌꯥꯝ ꯊꯤ ꯅꯨꯡꯉꯥꯏꯕꯗꯣ ꯑꯩꯈꯣꯏꯗ꯫ ꯑꯗꯨꯗꯨꯒꯤ ꯃꯌꯥꯝꯗꯁꯨ ꯂꯥꯛꯑꯣ, ꯑꯗꯒꯤ ꯁꯨꯝ ꯅꯨꯡꯉꯥꯏꯕꯗꯣ, ꯍꯥꯏꯗꯤ ꯌꯥꯝ ꯆꯥꯎꯔꯒ ꯐ꯭ꯔꯤ ꯑꯣꯏꯌꯦꯕꯀꯣ꯫ ꯃꯥꯏꯟ ꯐ꯭ꯔꯦꯁ ꯌꯥꯝ ꯑꯣꯏꯌꯦ꯫ ꯁꯤꯁꯤꯗꯤ ꯉꯁꯤ ꯃꯌꯥꯝ ꯂꯥꯛꯑꯒꯁꯨ ꯑꯗꯨꯝ ꯏꯟꯖꯣꯏ ꯇꯧꯕ ꯌꯥꯒꯅꯤ꯫ ꯁ꯭ꯇꯦꯖꯁꯦ ꯅꯠꯇꯦ, ꯑꯩꯈꯣꯏ ꯕꯁꯟꯇꯗꯥꯗ ꯌꯦꯡ ꯂꯩꯔꯦ ꯍꯥꯏꯕ ꯅꯣꯛꯑꯒ꯫ ꯎꯠꯂꯣ, ꯁ꯭ꯇꯦꯖꯇ ꯎꯠꯂꯣ꯫ ꯄꯥꯠꯁꯣꯏ ꯄꯥꯔꯠ ꯀꯌꯥꯅꯣ? ꯄꯥꯠꯁꯣꯏꯒꯤꯅꯦ, ꯄꯥꯔꯠ 1 ꯀꯩꯅꯣꯗꯣ꯫ ꯃꯦꯟ ꯔꯣꯗꯅꯤꯀꯣ꯫ ꯄꯥꯕꯨꯡ ꯕꯤꯀ꯭ꯔꯝꯖꯤꯠꯀꯤ ꯆꯦꯛꯀꯣꯟ ꯂꯩꯕꯗꯣ, ꯑꯗꯥꯏ ꯃꯌꯥꯗꯅꯦ꯫ ꯒꯥꯔꯗꯦꯟ ꯃꯃꯤꯡ ꯍꯥꯏꯔꯝꯃꯣꯏ, ꯆꯤꯆꯦ ꯀꯩꯕ? ꯑꯦꯟꯆꯥꯟꯇꯦꯠ ꯒꯥꯔꯗꯦꯟ꯫ ꯑꯦꯟꯆꯥꯟꯇꯦꯠ ꯒꯥꯔꯗꯦꯟ ꯍꯥꯏꯕꯀꯣ꯫ ꯔꯤꯖꯣꯔꯠꯁꯦ ꯑꯦꯟꯆꯥꯟꯇꯦꯠ ꯒꯥꯔꯗꯦꯟ ꯀꯩꯅꯣꯒꯤꯗꯣ, ꯄꯥꯠꯁꯣꯏ ꯄꯥꯔꯠ 1ꯒꯤꯅꯦ, ꯄꯥꯕꯨꯡ ꯕꯤꯀ꯭ꯔꯝꯖꯤꯠꯀꯤ ꯆꯦꯛꯀꯣꯟ ꯂꯩꯕꯗꯣ, ꯑꯗꯨꯒꯤꯗꯣ ꯇꯣ꯫ ꯅꯛꯅꯔꯦ꯫ ꯀꯤꯆꯟ ꯎꯠꯂꯨꯁꯤ ꯂꯥꯛꯑꯣ꯫ ꯉꯥꯏꯈꯣ, ꯎꯠꯂꯛꯀꯦ꯫ ꯁꯤ ꯍꯥꯟꯅ ꯑꯝꯇ ꯌꯦꯡꯈꯤꯒꯦ, ꯑꯗꯨꯒ ꯎꯠꯂꯛꯀꯦ꯫ ꯁꯤ ꯑꯩꯗꯤ ꯀꯗ ꯀꯗ ꯅꯤꯛꯑꯦꯕ꯫ ꯅꯨꯡꯁꯤꯠ ꯁꯤꯠꯄꯒꯤꯅꯤ꯫ ꯌꯦꯡ, ꯉꯥꯏꯈꯣ, ꯀꯤꯆꯟꯁꯦ ꯎꯠꯂꯛꯀꯦ꯫ ꯑꯗꯨꯒ ꯇꯣ, ꯁꯤꯅ ꯆꯥꯛ ꯆꯥꯐꯝ ꯑꯣꯏꯗꯣꯏꯕꯀꯣ꯫ ꯑꯗꯨꯒ ꯁꯤꯅ ꯊꯣꯡꯅꯕ ꯂꯣꯏ ꯂꯩꯌꯦ꯫ ꯀꯤꯠꯆꯟꯅꯦ꯫ ꯀꯤꯠꯆꯟꯒꯤꯀꯣ, ꯑꯩꯈꯣꯏꯅ ꯊꯣꯡꯅꯕ ꯄꯣꯠ ꯆꯩ ꯄꯨꯔꯛꯑ ꯂꯣꯏꯔꯦ꯫ ꯀꯣꯜ ꯂꯤꯛꯇꯩ ꯀꯩꯗꯩ ꯂꯣꯏ ꯄꯤꯗꯣꯏꯕ꯫ ꯁꯤ ꯌꯥꯗ꯭ꯔꯦ꯫ ꯄꯦꯖ ꯂꯩꯇ꯭ꯔꯥꯌꯦ? ꯄꯦꯖ ꯂꯩꯇꯕ꯭ꯔꯥ ꯃꯣꯏꯁꯦ? ꯄꯦꯖꯇꯤ ꯈꯪꯗꯦꯅꯦ꯫ ꯄꯦꯖꯇꯤ ꯈꯪꯗꯦ꯫ ꯑꯗꯨꯃꯗꯤ ꯈꯪꯗ꯭ꯔꯦ꯫ ꯀꯩꯅꯣꯁꯨ ꯃꯅꯤꯡꯒꯤ ꯕꯦꯛꯒ꯭ꯔꯥꯎꯟ꯫ ꯁꯨꯃꯥꯏꯅ ꯃꯤ ꯄꯨꯜꯂꯒ ꯑꯗꯨꯝꯗꯤ ꯂꯩꯔꯣꯏꯀꯣ, ꯉꯁꯤ ꯄꯥꯔꯇꯤ ꯂꯩꯕꯩꯅꯤꯀꯣ ꯉꯁꯤꯒꯤꯁꯤꯗꯤ꯫ ꯃꯤ ꯌꯥꯝ ꯆꯠꯅꯈ꯭ꯔꯦ ꯑꯩꯈꯣꯏ꯫ ꯍꯥꯏꯗꯤ ꯑꯩꯈꯣꯏꯅ, ꯅꯣꯏꯅ ꯋꯥꯏꯖ ꯇꯥꯔꯒꯗꯤ ꯅꯣꯏ ꯈꯛꯇꯪꯒꯤ ꯑꯣꯏꯗꯣꯏꯅꯦꯕ ꯅꯨꯃꯤꯠꯇꯨꯃꯒꯤꯀꯣ꯫ ꯑꯗꯨꯒ ꯉꯁꯤꯒꯤꯁꯤꯗꯤ ꯑꯩꯈꯣꯏ ꯄꯥꯔꯇꯤ ꯂꯩꯕꯒꯤ ꯁꯨꯃꯥꯏꯅ ꯄꯨꯟꯕꯅꯦꯕ꯫ ꯁꯨꯃꯥꯏꯅ ꯅꯣꯏꯅ ꯋꯥꯏꯕ ꯀꯥꯟꯗꯗꯤ ꯄꯨꯜꯂꯣꯏ ꯀꯅꯥꯝꯇ, ꯅꯣꯏ ꯈꯤꯇꯪꯒꯤ ꯑꯗꯨꯝ ꯑꯣꯏꯖꯗꯣꯏꯅꯦ꯫ ꯅꯣꯡꯃꯒꯤ 3000꯫ ꯒꯥꯔꯗꯦꯟ ꯑꯗꯨꯝ ꯂꯩꯀꯣ꯫ ꯁꯥꯏꯠꯇ ꯒꯥꯔꯗꯦꯟ꯫ ꯑꯁ, ꯃꯐꯝ ꯊꯤꯅ ꯆꯥꯎꯋꯦ, ꯄꯩꯁꯥ ꯈꯨꯍꯣꯡꯁꯤꯒꯀꯣ꯫ ꯁꯨꯃꯥꯏꯅ ꯄꯦꯖ ꯂꯩꯕꯅꯦ, ꯄꯦꯖ꯫ ꯂꯩꯗꯤ ꯂꯩꯔꯝꯒꯅꯤ ꯑꯗꯣ꯫ ꯇꯣꯏꯂꯦꯠ ꯎꯠꯂꯝꯃꯣꯏꯌꯦ꯫ ꯎꯠꯀꯦ, ꯎꯠꯀꯦ꯫ ꯂꯩ꯫ ꯅꯠꯇꯦ, ꯁꯤ ꯅꯠꯇꯦ, ꯑꯁꯣꯝꯗ꯫ ꯁꯤꯁꯤꯅ꯫ ꯀꯃꯟ ꯑꯣꯏꯔꯝꯅꯤꯀꯣ꯫ ꯁꯤ ꯀꯃꯟ ꯀꯩꯅꯣꯅꯦ꯫ ꯎꯠꯂꯛꯀꯦꯕꯀꯣ꯫ ꯃꯅꯤꯡꯒꯤ ꯕꯦꯛꯒ꯭ꯔꯥꯎꯟꯁꯨ꯫ ꯁꯤ ꯍꯥꯟꯅꯅꯦ ꯐꯖꯅ ꯎꯠꯂꯛꯈꯤꯒꯦ, ꯑꯗꯨꯒꯅꯦ ꯑꯩꯈꯣꯏ ꯑꯃꯨꯛ ꯎꯠꯂꯒꯅꯦ ꯋꯥꯔꯤ ꯁꯥꯟꯅꯁꯦꯕ꯫ ꯀꯔꯤ ꯂꯝꯗꯅꯣ? ꯄꯥꯠꯁꯣꯏ ꯄꯥꯔꯠ 1ꯒꯤꯗꯅꯦ ꯑꯃ, ꯄꯥꯕꯨꯡ ꯕꯤꯀ꯭ꯔꯝꯖꯤꯠꯀꯤ ꯆꯦꯛꯀꯣꯟ ꯂꯩꯕꯗꯣ, ꯑꯗꯨꯒꯤ ꯍꯦꯛ ꯃꯌꯥꯗꯅꯦꯕ꯫ ꯊꯤꯕꯗ ꯏꯔꯥꯏ ꯂꯥꯏꯅꯤ꯫ ꯃꯦꯟ ꯔꯣꯗꯇꯅꯦ꯫ ꯃꯦꯟ ꯔꯣꯗꯇ ꯑꯗꯨꯝ꯫ ꯆꯠꯄ ꯋꯥꯅꯤ꯫ ꯆꯠꯄ ꯋꯥꯗꯤ, ꯋꯥꯀꯤꯡꯅꯤ꯫ ꯇꯠꯄꯩ ꯆꯥꯔ꯫ ꯋꯥꯁꯔꯨꯝꯗ ꯌꯦꯡꯍꯟꯒꯦ ꯇꯧꯕꯅꯤꯗ꯫ ꯈꯣꯡꯕꯣꯛꯇꯤ ꯎꯠꯄ ꯌꯥꯏ ꯈꯣꯏꯕꯥꯅꯤꯒꯤ꯫ ꯁꯤ ꯏꯕꯥꯅꯤ꯫ ꯅꯣꯏ ꯑꯩꯈꯣꯏ ꯆꯦ ꯌꯦꯡꯅꯤꯡꯉꯥꯏ ꯍꯥꯏꯇꯥꯔꯦ, ꯑꯩꯈꯣꯏ ꯆꯦ ꯏꯕꯥꯅꯤꯒꯤ ꯈꯣꯡꯅꯤ ꯎꯠꯂꯤꯁꯦ꯫ ꯁꯦ ꯄꯤꯡꯁꯤꯅ ꯃꯥꯅꯦ꯫ ꯆꯦ ꯄꯨꯖꯥ, ꯀꯅꯥ ꯀꯅꯥ ꯆꯠꯂꯤꯅꯣ? ꯑꯩꯈꯣꯏ ꯆꯦꯅꯦ, ꯑꯩꯅꯦ, ꯑꯩꯈꯣꯏ ꯀꯀꯥ ꯑꯃꯅꯦ, ꯑꯩꯈꯣꯏ ꯕꯥꯕꯤꯅꯦ, ꯑꯩꯈꯣꯏ ꯇꯥꯃꯣꯅꯦ꯫ ꯄꯥꯔꯠ 1 ꯅꯠꯇꯤꯌꯦ ꯑꯗꯨꯗꯤ ꯍꯥꯏꯌꯦ꯫ ꯄꯥꯔꯠ 1꯫ ꯄꯥꯔꯠ 1꯫ ꯄꯥꯔꯠ 1꯫ ꯄꯥꯠꯁꯣꯏ ꯄꯥꯔꯠ 1 ꯀꯣ꯫ ꯃꯤ ꯂꯩꯕ ꯃꯥꯜꯂꯤꯀꯣ꯫ ꯋꯥꯁꯔꯨꯝꯁꯦ ꯁꯨꯃꯥꯏꯅ ꯑꯩꯈꯣꯏꯅ ꯁꯨꯃꯥꯏꯅ ꯎꯠꯂꯛꯑꯒꯦꯀꯣ, ꯆꯪꯕꯗꯤ ꯆꯪꯉꯔꯣꯏꯒꯦ꯫ ꯇꯣ, ꯋꯥꯁꯔꯨꯝꯅ ꯁꯨꯃꯥꯏꯅ ꯑꯣꯏꯕꯀꯣ꯫ ꯁꯨꯃꯥꯏꯅ꯫ ꯆꯥꯎꯋꯦꯀꯣ ꯑꯗꯨꯝ꯫ ꯌꯥꯝ ꯆꯥꯎꯋꯦ꯫ ꯃꯤꯔꯔ ꯑꯆꯧꯕ ꯑꯅꯤ ꯂꯩꯀꯣ꯫ ꯀꯨꯂꯔ꯫ ꯃꯤꯔꯔꯗ ꯑꯣꯏꯅ ꯎꯠꯂꯛꯑꯒꯦ꯫ ꯎꯠꯇꯤꯅꯤꯅꯦ꯫ ꯅꯨꯡꯁꯤꯌꯦ ꯌꯥꯝꯅ꯫ ꯂꯥꯛꯑꯣ꯫ ꯀꯥꯏ ꯆꯠꯂꯤꯅꯣ? ꯑꯩꯈꯣꯏ ꯉꯁꯤꯅꯦ ꯄꯥꯔꯇꯤ ꯑꯃ ꯂꯥꯛꯄꯅꯦ꯫ ꯆꯥꯎꯋꯦ, ꯃꯐꯝꯁꯦ ꯌꯥꯝ ꯆꯥꯎꯋꯦ꯫ ꯃꯐꯝ ꯌꯥꯝ ꯆꯥꯎꯋꯦ ꯃꯌꯥꯝ, ꯁꯤꯒꯤ ꯃꯐꯝꯁꯤꯗ ꯂꯥꯛꯄꯤꯌꯣ꯫ ꯍꯥꯏꯗꯤ ꯌꯥꯝ ꯊꯤꯅ ꯄꯨꯟꯕ, ꯑꯦꯟꯖꯣꯏ ꯇꯧꯕꯗ ꯌꯥꯝ ꯊꯤ ꯅꯨꯡꯉꯥꯏꯕ ꯃꯐꯝꯗꯣ ꯑꯣꯏꯕ, ꯁꯣꯔꯣꯛ ꯃꯌꯥꯁꯨ ꯑꯣꯏꯔꯦ꯫ ꯑꯗꯨꯒ ꯌꯥꯝ ꯊꯤꯅ ꯆꯥꯎꯔꯦ꯫ ꯑꯗꯨꯒ ꯄꯩꯁꯥꯁꯨ ꯍꯣꯡꯉꯦ꯫ ꯑꯗꯨꯒ ꯐꯦꯁꯤꯂꯤꯇꯤꯉꯩꯁꯤꯗ ꯂꯣꯏ ꯀꯣ, ꯌꯥꯝ ꯐꯖꯅ ꯄꯤ ꯍꯥꯏꯕ꯫ ꯍꯥꯏꯗꯤ ꯑꯇꯩ ꯃꯐꯝꯒ ꯃꯥꯟꯅꯗꯦꯕ꯫ ꯑꯗꯨꯒ ꯐꯦꯁꯤꯂꯤꯇꯤꯁꯨ ꯐꯖꯅ ꯄꯤꯕꯀꯣ꯫ ꯆꯦ ꯄ꯭ꯔꯤꯌꯥ ꯌꯥꯎꯔꯦ꯫ ꯆꯦ ꯄ꯭ꯔꯤꯌꯥꯒꯤ ꯈꯣꯡꯅꯦ ꯁꯤꯗ ꯎꯠꯂꯤꯁꯦ, ꯆꯠꯂꯤꯁꯦ ꯁꯤꯗ꯫ ꯏꯪꯗ꯭ꯔꯣ ꯍꯥꯏꯌꯦ꯫ ꯏꯪꯉꯦ꯫ ꯑꯩꯈꯣꯏꯁꯦ ꯁꯨꯃꯥꯏꯅ꯫ ꯁꯨꯡꯈꯠ ꯈꯠꯅꯒꯅꯣꯏ, ꯈꯠꯅꯔꯣꯏꯌꯦ꯫ ꯑꯁꯤ ꯄꯥꯠꯁꯣꯏ ꯄꯥꯔꯠ 1 ꯄꯨꯂꯤꯁ ꯁ꯭ꯇꯦꯁꯟ ꯂꯩꯕꯗꯣ, ꯑꯗꯨꯒꯤ ꯄꯥꯠꯁꯣꯏ ꯄꯥꯔꯠ 1 ꯄꯨꯂꯤꯁ ꯁ꯭ꯇꯦꯁꯟ ꯃꯌꯥ ꯂꯩꯕꯩꯗꯣ, ꯑꯗꯨ ꯁꯤ ꯃꯌꯥꯏꯁꯤꯗ ꯂꯩ꯫ ꯐꯖꯗ ꯃꯥꯜꯂꯦ꯫ ꯀꯔꯤ ꯃꯊꯦꯜ ꯆꯥꯔꯒꯦ? ꯉꯁꯤꯗꯤ ꯁꯤꯗ ꯑꯣꯏꯅ ꯗꯤꯟꯅꯔ ꯇꯧꯔꯦ ꯉꯁꯤꯗꯤ꯫ ꯃꯊꯛꯀꯤꯁꯦ ꯎꯠꯂꯛꯑꯣ꯫ ꯆꯨꯝꯃꯔ ꯀꯩꯀꯥ꯫ ꯆꯨꯝꯃꯔꯒ ꯂꯩ꯫ ꯑꯩꯈꯣꯏ ꯁꯛ ꯎꯠꯄꯗꯒꯤ ꯍꯧꯖꯤꯛ ꯃꯤ ꯑꯃ ꯍꯧꯖꯤꯛ ꯆꯦꯟꯈ꯭ꯔꯦ꯫ ꯃꯐꯝꯁꯦ ꯐꯖꯕ ꯃꯥꯜꯂꯦ꯫ ꯃꯐꯝꯁꯦ ꯌꯥꯝ ꯐꯖꯩꯌꯦ ꯇꯨ, ꯌꯥꯝ ꯆꯥꯎꯋꯦꯕꯀꯣ꯫ ꯁꯨꯃꯥꯏꯅ ꯁꯤꯅ ꯒꯥꯔꯤ ꯄꯥꯔꯛ ꯇꯧꯐꯝꯅꯦꯕꯀꯣ꯫ ꯁꯤ ꯃꯣꯏ ꯂꯨꯍꯣꯡꯐꯝ, ꯍꯥꯏꯗꯤ ꯂꯨꯍꯣꯡꯕ ꯑꯃ ꯋꯥꯏꯐꯝ ꯈꯣꯠꯐꯝ ꯑꯗꯨꯝꯕ ꯂꯣꯏꯅꯃꯛ, ꯍꯥꯏꯗꯤ ꯆꯞ ꯆꯥꯅ ꯂꯩ ꯍꯥꯏꯕ꯫ ꯕꯥꯔꯗꯦ ꯄꯥꯔꯇꯤꯗꯒꯤ ꯂꯨꯍꯣꯡꯕꯗꯒꯤ ꯂꯣꯏꯅꯃꯛꯀꯣ, ꯗꯤꯟꯅꯔ ꯀꯩꯀꯩ ꯁꯤꯟꯕ꯫ ꯁꯨꯃꯥꯏꯅ꯫ ꯁꯤ ꯃꯃꯥꯡꯗ ꯂꯩꯔꯤꯁꯤꯅꯅꯦ ꯀꯩꯅꯣꯅꯦꯕ, ꯔꯨꯝ ꯍꯥꯏꯇꯥꯔꯦ, ꯍꯣꯇꯦꯜ ꯀꯩꯅꯣꯒꯤ ꯔꯨꯝ ꯑꯅꯤ, ꯑꯗꯨꯅ 2800 ꯑꯣꯏꯕꯀꯣ, ꯔꯨꯝ ꯑꯃꯃꯝꯒꯤꯀꯣ꯫ ꯑꯗꯨꯒ ꯁꯤꯒꯤ ꯄꯨꯂꯞ ꯁꯤ ꯋꯥꯏꯕꯒꯤꯅ 3000 ꯑꯣꯏꯕ ꯅꯣꯡꯃꯒꯤ꯫ ꯔꯨꯝꯁꯤꯗꯤ ꯇꯣꯉꯥꯟꯅ ꯊꯤꯒꯅꯦꯕ꯫ ꯍꯣꯏ, ꯑꯗꯣ ꯁꯨꯃꯥꯏꯅ ꯉꯁꯤ ꯃꯤ ꯃꯌꯥꯝ ꯇꯤꯜꯂꯤꯁꯦ, ꯅꯣꯏꯅ ꯕꯨꯛꯀꯨꯝꯕ ꯇꯧꯈ꯭ꯔꯗꯤ ꯇꯤꯜꯂꯔꯣꯏ ꯀꯅꯥꯝꯇ꯫ ꯄꯨꯟꯅ ꯐꯝꯃꯤꯟꯅꯔ ꯂꯩ꯫ ꯁꯤꯁꯦ ꯑꯁ꯭ꯋꯥꯏꯗ ꯐꯝꯃꯨꯔ ꯂꯥꯛꯑꯣ, ꯏꯪꯕꯅ ꯁꯤꯔꯦ ꯑꯩꯈꯣꯏꯁꯦ꯫ ꯂꯥꯛꯑꯣ꯫ ꯅꯪ ꯀꯔꯣꯝ ꯅꯥꯀꯟ ꯎꯠꯂꯤꯅꯣ? ꯅꯠꯇꯦ, ꯑꯩ ꯃꯥꯏꯅꯦ, ꯅꯪ ꯎꯠꯂꯣꯏ ꯌꯥꯅꯤ꯫ ꯀꯤꯆꯟ ꯀꯩꯀꯩꯗꯣ ꯍꯣꯏ, ꯂꯣꯏꯅꯃꯛ ꯁꯦꯄꯔꯦꯠꯅꯦ꯫ ꯀꯤꯆꯟꯁꯨ ꯏꯁꯥꯅ ꯂꯣꯏ 3Kꯗꯣ ꯅꯣꯡꯃꯒꯤ ꯕꯨꯛꯅꯦꯕꯀꯣ꯫ ꯀꯤꯆꯟ ꯀꯩꯀꯩꯗꯨꯁꯨ ꯂꯣꯏꯅꯃꯛ ꯏꯁꯥꯒꯤ ꯇꯧꯖꯗꯣꯏꯅꯦ, ꯃꯤꯒ ꯄꯨꯟꯖꯟꯅꯔꯣꯏꯕ꯫ ꯅꯣꯡꯃꯒꯤꯅꯦ 3000 ꯈꯛꯇꯅꯦꯕ ꯁꯤ ꯃꯐꯝꯁꯤ ꯄꯨꯂꯞ ꯋꯥꯏꯕꯒꯤ꯫ ꯑꯗꯨꯒ ꯑꯩꯈꯣꯏꯅ ꯔꯨꯝ ꯑꯦꯛꯁꯇ꯭ꯔꯥ ꯋꯥꯏꯒꯦ ꯍꯥꯏꯔꯒꯅꯅꯦ, ꯔꯨꯝ ꯑꯃꯒꯤ ꯔꯨꯝꯒꯤꯗꯤ ꯑꯦꯛꯁꯇ꯭ꯔꯥ ꯄꯦꯃꯦꯟ ꯇꯧꯔꯅꯤꯀꯣ꯫ ꯔꯨꯝꯒꯤꯅ ꯑꯦꯛꯁꯇ꯭ꯔꯥ ꯄꯦꯃꯦꯟ ꯑꯣꯏꯗꯣꯏꯅꯦꯕꯀꯣ꯫ ꯀꯩꯅꯣ ꯑꯣꯏꯗꯣꯏꯕ, 2800꯫ 2800 ꯑꯣꯏꯗꯣꯏꯕ꯫ ꯗꯕꯜ ꯕꯦꯗ ꯑꯃꯒ ꯁꯤꯡꯒꯜ ꯕꯦꯗ ꯑꯃꯒ ꯊꯥꯏ ꯍꯥꯏꯕꯅꯤꯀꯣ ꯃꯅꯨꯡꯗ, ꯑꯗꯨꯃꯥꯏꯅ ꯍꯥꯏꯕ꯫ ꯀꯩꯒꯤꯅꯣ ꯆꯦ ꯄ꯭ꯔꯤꯌꯥꯅ ꯏꯀꯥꯏꯔꯤꯗꯨꯕ? ꯃꯃꯥꯏ ꯈꯔ ꯐꯖꯅ ꯂꯩꯀꯣ꯫ ꯃꯃꯥꯏ ꯈꯔ ꯁꯣꯟꯕꯅꯦ ꯃꯥ꯫ ꯑꯦꯗ꯭ꯔꯦꯁ ꯑꯩ ꯄꯥꯠꯁꯣꯏꯒꯤ ꯄꯥꯔꯠ 1ꯒꯤ ꯄꯨꯂꯤꯁ ꯁ꯭ꯇꯦꯁꯟ ꯂꯩꯕꯩꯗꯣ, ꯒꯦꯠ ꯃꯅꯥꯛꯇ꯫ ꯑꯗꯨꯗ ꯑꯣꯏꯗꯣꯏꯕ꯫ ꯃꯥꯗꯣ ꯏꯀꯥꯏꯒꯜꯂꯦ, ꯑꯗꯨꯒꯤꯅꯦ꯫ ꯅꯣꯏ ꯅꯍꯥꯟꯒꯤ ꯕꯣꯔꯣ ꯊꯔꯣꯏꯗꯣ ꯍꯥꯎꯕ꯭ꯔꯥ? ꯑꯩꯅ ꯅꯣꯡꯃꯗ ꯄꯨꯂꯞ ꯆꯥꯊꯣꯛꯈ꯭ꯔꯦ ꯑꯗꯣ꯫ ꯍꯥꯏꯔꯝ ꯌꯥꯗ꯭ꯔꯣ ꯉꯁꯤ? ꯑꯩꯅ ꯍꯌꯦꯡ ꯑꯃꯨꯛ ꯁꯦꯝꯃ ꯄꯤꯕꯤꯔꯛꯀꯦ꯫ ꯌꯥꯔꯦ, ꯑꯩꯅ ꯅꯣꯡꯃꯗ ꯄꯨꯂꯞ, ꯑꯃꯨꯛꯇ ꯄꯨꯂꯞ ꯆꯥꯊꯣꯛꯈ꯭ꯔꯦ꯫ ꯑꯩꯗꯤ ꯌꯥꯝ ꯁꯦꯝꯃꯦꯕ, ꯏꯁꯥꯒꯤ ꯄꯥꯟꯖꯕꯅꯦ꯫ ꯄꯥꯜꯂꯦ ꯍꯥꯏꯌꯦ, ꯕꯥꯕꯤ꯫ ꯑꯩꯈꯣꯏꯒꯤ ꯄꯥꯜꯂꯦ꯫ ꯑꯩꯈꯣꯏ ꯑꯄꯥꯝꯕ ꯁꯦꯝꯃꯤꯅꯦ꯫ ꯍꯌꯥꯏ ꯃꯇꯝꯗ ꯍꯌꯥꯏ ꯁꯦꯝꯃꯤ, ꯍꯩꯅꯧ ꯃꯇꯝꯗ ꯍꯩꯅꯧ ꯁꯦꯝꯃꯤ, ꯑꯩꯒꯤꯗꯤ ꯂꯣꯏ ꯄꯥꯟꯖꯩꯌꯦꯕ꯫ ꯑꯗꯒꯤ ꯍꯩꯀꯨ, ꯍꯩꯀꯨ ꯄꯥꯜꯂꯦ꯫ ꯌꯥꯝ ꯍꯥꯎꯋꯦ ꯅꯍꯥꯟ ꯕꯣꯔꯣ ꯆꯥꯗꯣ꯫ ꯑꯩꯗꯤ ꯃꯣꯔꯣꯛ ꯁꯥꯕ ꯄꯥꯝꯃꯦꯕ꯫ ꯊꯨꯝꯒ ꯌꯥꯛꯑꯒꯅꯦ꯫ ꯑꯩ ꯂꯣꯏ ꯆꯥꯔꯦ ꯑꯃꯨꯛꯇ꯫ ꯃꯊꯪ ꯑꯃꯨꯛ ꯁꯦꯝꯕꯤꯔꯒꯦ꯫ ꯑꯗꯨꯅꯦ ꯑꯩꯅ ꯉꯁꯥꯏꯗꯩ ꯍꯥꯏꯅꯦ, ꯑꯃꯅ ꯊꯨꯝ ꯃꯣꯔꯣꯛ ꯂꯣꯀꯦꯁꯟꯁꯦ ꯀꯩꯅꯣꯅꯦ, ꯄꯥꯠꯁꯣꯏ ꯄꯥꯔꯠ 1 ꯍꯥꯏꯕ ꯅꯠꯇ꯭ꯔꯣ? ꯄꯥꯠꯁꯣꯏ ꯄꯥꯔꯠ 1ꯒꯤꯗ ꯑꯣꯏꯗꯣꯏꯕ꯫ ꯂꯝꯈꯥꯏ꯫ ꯂꯝꯈꯥꯏꯒꯤ ꯀꯩꯅꯣ, ꯄꯨꯂꯤꯁ ꯁ꯭ꯇꯦꯁꯟ ꯂꯩꯕꯒꯤꯗꯣ ꯑꯗꯨꯗ꯫ ꯄꯨꯂꯤꯁ ꯑꯥꯎꯠꯄꯣꯁ ꯂꯩꯕꯗꯣ ꯍꯥꯏ, ꯄꯨꯂꯤꯁ ꯁ꯭ꯇꯦꯁꯟꯗꯤ ꯑꯥ ꯆꯠꯊꯈ꯭ꯔꯅꯤ ꯃꯣꯏ ꯇꯧꯕꯗꯀꯣ꯫ ꯌꯥꯝ ꯍꯣꯡꯉꯤ ꯃꯌꯥꯝꯅ꯫ ꯀꯩꯕ? ꯌꯥꯝ ꯍꯣꯡꯉꯦ ꯁꯤ ꯃꯐꯝꯁꯦ꯫ ꯂꯥꯛꯑꯣ ꯃꯌꯥꯝ ꯂꯥꯛꯑꯣ, ꯌꯥꯝ ꯍꯣꯡꯕꯅꯦ, ꯅꯨꯡꯉꯥꯏꯕꯅꯦ ꯄꯨꯟꯕꯁꯨ ꯌꯥꯝꯅ꯫ ꯍꯥꯏꯗꯤ ꯌꯥꯝ ꯆꯥꯎꯋꯦꯕ ꯃꯐꯝꯁꯦ꯫ ꯐꯦꯁꯤꯂꯤꯇꯤꯁꯨ ꯐꯖꯅ ꯑꯗꯨꯝ ꯄꯤꯕꯀꯣ꯫ ꯀꯝꯄꯤꯌꯔ ꯇꯧꯀꯥꯟꯗꯀꯣ꯫ ꯋꯥꯀꯤꯡ ꯌꯥꯝ ꯑꯩꯈꯣꯏ ꯋꯥꯀꯤꯡ ꯄꯨꯂꯞ ꯆꯠꯂ ꯎꯠꯂꯨꯔꯕꯅꯦ꯫ ꯋꯥꯁꯨ ꯌꯦꯡꯉꯦ, ꯋꯥꯁꯨ ꯌꯦꯡꯍꯜꯂꯦ꯫ ꯋꯥꯁꯔꯨꯝꯁꯨ ꯌꯦꯡꯉꯦ, ꯌꯦꯡꯍꯜꯂꯦ꯫ ꯂꯣꯏ ꯌꯦꯡꯍꯜꯂꯦ꯫ ꯁ꯭ꯇꯦꯖꯁꯨ ꯌꯦꯡꯍꯜꯂꯦ꯫ Thank you. Thank you, ꯅꯣꯏ ꯅꯪꯅ ꯑꯗꯨꯃꯥꯏꯅ ꯇꯧꯕꯤꯕꯒꯤ꯫ ꯑꯗꯨꯗꯤ ꯑꯩꯈꯣꯏꯗ ꯂꯥꯛꯄ ꯀꯥꯎꯅꯤꯀꯣ꯫ ꯕꯥꯕꯤꯅꯅꯦ꯫ ꯍꯧꯖꯤꯛꯐꯥꯎꯗ ꯅꯣꯏ ꯑꯅꯤ ꯀꯆꯥ꯫ ꯐꯖꯗꯦ ꯍꯥꯏꯅꯦ꯫ ꯐꯖꯗ꯭ꯔꯁꯨ ꯐꯖꯩ ꯑꯗꯨꯝ꯫ ꯅꯣꯡꯃ ꯂꯥꯛꯑꯣ꯫ ꯁꯦꯕꯥ ꯇꯧꯊꯒꯦꯕ꯫ ꯍꯥꯎꯕ ꯍꯥꯎꯇꯕ꯫ ꯍꯪꯆꯤꯠꯅ ꯑꯩ ꯒꯨꯍꯥꯇꯤ ꯆꯠꯇꯣꯏꯒꯦ, ꯑꯗꯨ ꯊꯣꯔꯛꯄꯗ ꯇꯧꯔꯁꯤ꯫ ꯌꯥꯏ, ꯌꯥꯏ꯫ ꯍꯪꯆꯤꯠ ꯒꯨꯍꯥꯇꯤ ꯆꯠꯀꯅꯤ꯫ ꯁꯣꯏꯗꯕꯤꯗ꯫ ꯍꯜꯂꯣ꯫ ꯑꯗꯨꯕꯨ ꯅꯦꯅꯦꯁꯨ ꯃꯃꯥ ꯆꯥꯡ ꯇꯥꯛꯄꯗꯨꯗ ꯅꯠꯇ꯭ꯔꯣ? ꯑꯩꯅ ꯍꯥꯏꯗꯨꯅꯤ꯫ ꯑꯗꯣ ꯃꯃꯥꯡꯗ ꯍꯥꯏꯔꯤꯗꯨꯅꯤ꯫ ꯃꯇꯨꯡꯗꯗꯤ ꯈꯪꯗꯦ ꯑꯗꯣ꯫ ꯀꯩ ꯍꯥꯏꯕꯅꯣ? ꯇꯨꯡꯒꯤ ꯋꯥꯒꯤ ꯃꯥꯡꯒꯤ ꯇꯨꯡꯒꯤ ꯅꯠꯇꯅ ꯅꯦꯅꯦꯁꯨ ꯑꯗꯨꯝ ꯌꯥꯏ ꯀꯩꯅꯣ꯫ ꯚꯥꯕꯤ, ꯑꯩꯒꯤ ꯀꯩꯅꯣ ꯄꯨꯔꯛꯄ꯭ꯔꯣ? ꯀꯩꯕ? ꯚꯥꯕꯤ ꯕꯦꯒ ꯄꯥꯏꯔꯛꯄ꯭ꯔꯣ? ꯂꯥꯛꯑꯣꯍꯦ꯫ ꯅꯣꯏ ꯅꯦꯅꯦꯁꯦ ꯉꯁꯥꯏ ꯑꯩꯅ ꯐꯥꯒꯤ ꯑꯣꯏ ꯀꯔꯤ ꯑꯣꯏ ꯁꯥꯞ ꯇꯧꯁꯜꯂꯨꯔꯦ꯫ ꯑꯁ, ꯃꯥꯏ ꯄꯦꯝꯃ꯫ ꯂꯨꯄꯥ ꯂꯥꯈ 1 ꯄꯨꯒꯦ ꯌꯥꯗꯕꯒꯤ꯫ ꯂꯨꯄꯥ ꯂꯥꯈ 1 ꯄꯤꯔꯣꯅ ꯉꯔꯥꯡ ꯖꯨꯋꯥꯔ ꯁꯥꯟꯅꯩꯗ ꯍꯥꯏꯔꯨꯔꯦꯕ꯫ ꯑꯩ ꯄꯥꯏ꯫ ꯍꯪꯈꯤꯒꯦꯀꯣ꯫ ꯑꯁ, ꯑꯆꯥꯄꯣꯠ ꯆꯥꯕ ꯆꯠꯂꯦ꯫ ꯑꯩꯈꯣꯏ ꯆꯦꯗꯣ, ꯃꯥꯗꯣ, "ꯏꯆꯦ ꯅꯪ ꯎꯠꯂꯛꯇ꯭ꯔꯗꯤ ꯂꯥꯏꯚ ꯌꯦꯡꯉꯔꯣꯏꯌꯦ"꯫ ꯁꯦ꯫ ꯁꯦ, ꯏꯀꯥꯏꯕ ꯌꯥꯔꯣꯏ꯫ ꯁꯦ, ꯑꯩꯈꯣꯏ ꯆꯦ, my sister. ꯍꯥꯏ ꯃꯌꯥꯝ ꯑꯝꯇ ꯍꯥꯏꯌꯣ꯫ ꯏꯀꯥꯏꯖꯩꯌꯦ ꯑꯗꯨꯒꯤꯅꯤ꯫ ꯏꯀꯥꯏ ꯊꯤꯒꯟꯕꯅꯦ ꯑꯩꯈꯣꯏ ꯆꯦꯗꯤ ꯌꯥꯝ꯫ ꯌꯥꯔꯦꯀꯣ ꯑꯗꯨꯅꯦ꯫ ꯎꯠꯂꯝꯅꯤꯅ ꯌꯥꯔꯦꯀꯣ ꯃꯌꯥꯝ꯫ ꯏꯆꯦꯅ ꯍꯣꯔꯦꯟ ꯐꯦꯁꯕꯨꯛꯇ ꯌꯥꯎꯔꯛꯑꯅꯤ ꯅꯪ꯫ ꯍꯥ? ꯉꯥꯏꯈꯣ, ꯅꯣꯏꯅ ꯀꯔꯤ ꯍꯧꯖꯤꯛ ꯐꯣꯇꯣ ꯂꯣꯏ ꯑꯁꯤ ꯀꯥꯞꯈ꯭ꯔꯕꯣ? ꯀꯥꯞꯄꯦ꯫ ꯊꯥꯒꯠꯂꯦ, ꯊꯥꯒꯠꯂꯦ꯫ ꯑꯩ ꯄꯥꯏꯗꯨꯗꯤ ꯌꯥꯎꯔꯝꯒꯅꯨ, ꯍꯦ꯫ ꯌꯥꯎꯗꯤꯌꯦ꯫ ꯑꯩꯈꯣꯏ ꯅꯨꯄꯥꯁꯨ ꯂꯩꯔꯛꯇꯨꯅ ꯌꯦꯡꯉꯦ, ꯃꯅꯤꯡꯗꯩ ꯑꯣꯏꯅ ꯌꯦꯡꯉꯣ ꯇꯣ꯫ ꯍꯥꯏꯐꯦꯠꯇꯪ ꯌꯦꯡꯊꯣꯔꯛꯑꯣ ꯍꯥꯏꯕꯗꯨꯅ꯫ ꯌꯦꯡꯊꯣꯔꯛꯄ ꯌꯥꯔꯣꯏ, ꯐꯦꯁꯕꯨꯛꯇ ꯌꯥꯎꯔꯛꯀꯅꯤ ꯑꯃꯨꯛ꯫ ꯇꯣ, ꯁꯤ ꯃꯃꯥꯡꯗ ꯇꯣ, ꯁꯤ ꯆꯠꯂꯦ꯫ ꯃꯦꯟ ꯒꯦꯠꯅꯤꯀꯣ ꯁꯤꯅ꯫ ꯁꯤ ꯃꯦꯟ ꯒꯦꯠ꯫ ꯁꯤ ꯃꯦꯟ ꯒꯦꯠ ꯑꯣꯏꯕꯀꯣ꯫ ꯑꯁꯤ ꯃꯦꯟ ꯒꯦꯠ ꯑꯣꯏꯕꯀꯣ꯫ ꯑꯁꯤ ꯃꯦꯟ ꯔꯣꯗꯅꯤ ꯑꯗꯨꯝ ꯒꯥꯔꯤ ꯊꯧꯔꯤꯁꯦ꯫ ꯃꯦꯟ ꯔꯣꯗ꯫ ꯁꯦ, ꯉꯁꯥꯏ ꯋꯥꯔꯤꯗ ꯑꯩꯅꯒ ꯂꯩꯕ ꯃꯥꯟꯗ꯭ꯔꯥ ꯒꯥꯔꯤꯁꯦ? ꯃꯥ ꯂꯩꯕꯅꯦ, ꯑꯩꯅ ꯂꯩꯕ ꯅꯠꯇꯦꯕ ꯁꯤ ꯒꯥꯔꯤꯁꯦ꯫ ꯑꯗꯣ ꯍꯟꯗꯛꯅꯦ꯫ ꯌꯥꯝ ꯅꯨꯡꯁꯤꯌꯦ ꯆꯦ ꯄ꯭ꯔꯤꯌꯥꯁꯦ ꯍꯥꯏ, ꯅꯨꯡꯁꯤꯕꯅꯦ, ꯆꯝꯕꯅꯦ ꯌꯥꯝ꯫ ꯃꯅꯤꯡꯗ ꯎꯠꯂꯛꯀꯦꯀꯣ ꯃꯥ꯫ ꯃꯃꯥ ꯃꯄꯥ ꯃꯥ ꯏꯀꯥꯏ ꯈꯟꯕꯅꯦ ꯍꯧꯖꯤꯛ꯫ ꯍꯧꯖꯤꯛꯁꯨꯅꯦ, ꯅꯪ ꯃꯥꯟꯕ ꯊꯤꯕꯗꯀꯣ ꯍꯧꯖꯤꯛꯐꯥꯎ ꯐꯪꯗ꯭ꯔꯤꯕꯅꯤ꯫ ꯐꯪꯉꯔꯣꯏꯌꯦ꯫ ꯅꯦꯅꯦꯒꯨꯝꯕꯗꯤ ꯐꯪꯉꯔꯣꯏ ꯃꯃꯥ꯫ ꯆꯨꯝꯕ꯭ꯔꯥ ꯑꯩꯁꯦ? ꯆꯨꯝꯃꯦ, ꯆꯨꯝꯃꯦ꯫ ꯑꯩꯁꯨ ꯌꯥꯝ ꯊꯤꯅꯤꯡꯉꯤꯕ ꯅꯨꯄꯥꯅꯦꯕ꯫ ꯐꯪꯗꯕꯅꯦꯕ꯫ ꯃꯥꯟꯕ ꯑꯃ ꯐꯪꯗꯕ꯫ ꯐꯪꯗꯕꯒꯤ, ꯄꯥꯝꯕ ꯐꯪꯗꯕꯒꯤ ꯊꯤꯗ꯭ꯔꯤꯅꯦꯕ꯫ ꯐꯔꯦ, ꯐꯔꯦ, ꯑꯗꯨꯗꯤ꯫ ꯑꯣ, ꯅꯦꯅꯦ, ꯆꯠꯂꯨꯈꯤꯒꯦ꯫ ꯑꯧ, ꯒꯨꯗ ꯅꯥꯏꯠ꯫ ꯖꯨꯅꯤꯌꯥ꯫ ꯆꯠꯁꯦ꯫ ꯅꯪ ꯃꯌꯥꯏ ꯊꯝꯒꯦꯔꯥ? ꯌꯥꯅꯤ, ꯚꯥꯕꯤ, ꯑꯩ ꯁꯤ ꯊꯝꯒꯦ꯫ ꯂꯥꯏꯠ ꯃꯨꯊꯠꯇ꯭ꯔꯤꯌꯦ꯫ ꯊꯣꯃꯥꯁꯅꯅꯦ꯫ ꯑꯩ ꯂꯥꯏꯠꯁꯦ ꯃꯨꯊꯠꯇ꯭ꯔꯤꯌꯦ꯫ ꯊꯣꯃꯥꯁꯅꯅꯦ, ꯅꯣꯏ ꯂꯥꯛꯈꯤꯗ꯭ꯔ